ꯐ꯭ꯔꯦꯟꯁ ꯃꯌꯥꯝꯅ ꯈꯪꯕꯤꯔꯝꯃꯅꯤ, ꯑꯩꯈꯣꯏ ꯒꯖꯥꯁꯦ 2025ꯀꯤ ꯑꯣꯛꯇꯣꯕꯔꯗ ꯁꯤꯁꯐꯥꯌꯔ ꯇꯧꯈ꯭ꯔꯦꯀꯣ, ꯒꯖꯥꯒ ꯏꯖꯔꯦꯜꯒꯁꯦ꯫ ꯑꯗꯨ ꯁꯤꯁꯐꯥꯌꯔꯁꯤ ꯇꯧꯔꯕ ꯃꯇꯨꯡꯗ ꯉꯁꯤ ꯐꯥꯎꯕꯗ ꯃꯌꯥꯝꯅꯁꯨ ꯊꯦꯡꯅꯕꯤꯔꯝꯒꯅꯤ, ꯏꯖꯔꯦꯜꯒꯤ ꯁꯥꯏꯠꯇꯒꯤ ꯒꯖꯥꯗ ꯅꯨꯡꯇꯤꯒꯤ ꯑꯗꯨꯝ ꯑꯦꯇꯦꯛꯁꯤ ꯈꯔ ꯈꯔ ꯇꯧꯔꯒ ꯒꯖꯥꯗꯤ ꯃꯤꯑꯣꯏ ꯀꯌꯥ ꯑꯃ ꯉꯁꯥꯏꯒꯤ ꯁꯤꯁꯐꯥꯌꯔꯁꯤ ꯃꯇꯨꯡꯗ ꯁꯤꯈ꯭ꯔꯦ ꯍꯥꯏꯕꯁꯤ ꯃꯌꯥꯝ ꯁꯨꯝ ꯇꯥꯕꯤꯔꯝꯃꯅꯤꯀꯣ꯫ ꯑꯗꯨꯒ ꯃꯁꯤꯒ ꯃꯔꯤ ꯂꯩꯅꯅ ꯉꯁꯤꯁꯨ ꯑꯗꯨꯝ ꯃꯤꯑꯣꯏ ꯈꯔ ꯏꯖꯔꯦꯜꯒꯤ ꯁꯥꯏꯠꯇꯒꯤ ꯒꯖꯥ ꯃꯅꯨꯡꯗ ꯁꯤꯕ ꯌꯥꯎꯋꯦꯕ꯫ ꯑꯗꯨꯅ ꯑꯩꯅ ꯚꯤꯗꯤꯑꯣꯁꯤꯗ ꯂꯥꯛꯆꯗꯣꯏꯁꯤ ꯃꯔꯨꯑꯣꯏꯅ ꯁꯤꯁꯐꯥꯌꯔꯁꯤ 2025ꯀꯤ ꯑꯣꯛꯇꯣꯕꯔꯗ ꯇꯧꯈ꯭ꯔꯦ ꯅꯠꯇ꯭ꯔꯥ? ꯃꯇꯝꯗꯨꯗ ꯁꯤꯁꯐꯥꯌꯔ ꯇꯧꯕꯗ ꯌꯥꯎꯅꯈ꯭ꯔꯤꯁꯦ USA ꯌꯥꯎꯋꯦ, ꯑꯗꯨꯒ ꯀꯇꯔ ꯌꯥꯎꯋꯦ, ꯏꯖꯤꯞ ꯌꯥꯎꯋꯦ, ꯑꯗꯒꯤ ꯇꯔꯀꯤꯁꯨ ꯌꯥꯎꯋꯤꯀꯣ꯫ ꯁꯨꯃꯥꯏꯅ ꯇꯧꯗꯅ ꯀꯟꯇ꯭ꯔꯤ ꯃꯌꯥꯝꯁꯤꯒꯤ ꯁꯣꯏ ꯂꯧꯅꯔꯒ ꯍꯥꯏꯔꯤꯕ ꯉꯁꯤꯒꯤ ꯅꯨꯃꯤꯠꯁꯤꯗꯒꯤ, ꯑꯣꯛꯇꯣꯕꯔꯁꯤꯗꯒꯤ, 2025ꯁꯤꯗꯒꯤ ꯒꯖꯥꯁꯤꯗ ꯐꯦꯁ ꯅꯥꯏꯅ ꯏꯖꯔꯦꯜꯒ ꯒꯖꯥꯒꯁꯦ ꯃꯁꯤ ꯁꯤꯁꯐꯥꯌꯔ ꯇꯧꯔꯅꯦꯅ ꯇꯧꯈ꯭ꯔꯕꯅꯦꯕ꯫ ꯑꯗꯨꯒ ꯁꯤꯁꯐꯥꯌꯔꯁꯤ ꯇꯧꯈ꯭ꯔ ꯃꯇꯨꯡꯗ ꯍꯧꯖꯤꯛ ꯑꯃꯨꯛꯀ ꯁꯤꯁꯐꯥꯌꯔꯁꯤ ꯗꯥꯏꯔꯦꯛ ꯆꯠꯅꯗꯕ꯭ꯔꯥ ꯍꯥꯏꯕꯁꯨ ꯅꯠꯇꯕ, ꯁꯤꯁꯐꯥꯌꯔꯁꯤ ꯆꯠꯅꯔꯒ ꯃꯔꯛ ꯃꯔꯛꯇ ꯑꯦꯇꯦꯛ ꯇꯧꯔ ꯇꯧꯔ ꯉꯁꯥꯏꯒꯤ ꯒꯖꯥ ꯃꯅꯨꯡꯗ ꯁꯤꯔꯤꯕꯁꯦ, ꯁꯤꯒꯤ ꯃꯇꯥꯡꯁꯦ ꯑꯩ ꯚꯤꯗꯤꯑꯣꯁꯤꯗ ꯂꯥꯛꯆꯒꯦꯀꯣ꯫ ꯑꯗꯨꯒ ꯃꯁꯤꯗ ꯆꯦꯟꯅꯔꯤꯁꯤ ꯀꯅꯥꯅꯣ, ꯑꯗꯨꯒ ꯃꯁꯤ ꯇꯧꯔꯤꯕꯁꯤꯒꯤ ꯃꯔꯝ ꯀꯩꯒꯤꯅꯣ ꯏꯖꯔꯦꯜꯅ, ꯑꯗꯨꯒ ꯃꯁꯤꯗ ꯃꯔꯥꯟꯁꯤ ꯀꯅꯥꯅꯣ, ꯑꯗꯨꯒ ꯉꯁꯥꯏꯒꯤ ꯌꯨꯅꯥꯏꯇꯦꯗ ꯅꯦꯁꯟꯅ ꯃꯌꯥꯝꯅ ꯈꯪꯕꯤꯕ ꯑꯃ ꯂꯩꯗꯅꯀꯣ, ꯑꯗꯨꯅ UNꯁꯦ, UNꯒꯤ ꯔꯣꯜꯁꯤꯅ ꯀꯔꯤꯅꯣ, ꯑꯗꯨꯒ ꯃꯍꯥꯛꯅ UNꯅ ꯏꯖꯔꯦꯜꯁꯦ ꯊꯤꯡꯕ ꯉꯝꯗ꯭ꯔꯤꯕꯒꯤ ꯃꯔꯝꯁꯤ ꯀꯔꯤꯅꯣ ꯍꯥꯏꯕꯗꯣ, ꯁꯤꯒꯤ ꯃꯇꯥꯡꯗ ꯑꯩ ꯃꯌꯥꯝꯗ ꯚꯤꯗꯤꯑꯣꯁꯤꯗ ꯂꯥꯛꯆꯒꯦꯀꯣ꯫ ꯑꯗꯨꯒ ꯃꯔꯛꯁꯤꯗ ꯑꯩꯅ ꯏꯆꯤꯜ ꯏꯅꯥꯎꯁꯤꯡꯗ ꯔꯤꯀ꯭ꯋꯦꯁ ꯑꯃꯇꯪ ꯇꯧꯖꯔꯤ, ꯃꯗꯨꯗꯤ ꯆꯦꯅꯦꯜꯁꯤꯗ ꯅꯧꯅ ꯆꯪꯕꯤꯔꯛꯄ ꯏꯆꯤꯜ ꯏꯅꯥꯎꯁꯤꯡꯅ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯣ, ꯑꯗꯨꯒ ꯃꯌꯥꯝꯒꯤ ꯀꯥꯟꯅꯒꯗꯕ ꯚꯤꯗꯤꯑꯣ ꯀꯌꯥ ꯑꯃꯁꯨ ꯑꯩ ꯃꯇꯝ ꯃꯇꯝꯒꯤ ꯃꯌꯥꯝꯗ ꯁꯤꯌꯔ ꯇꯧꯖꯔꯛꯀꯦ꯫ ꯑꯗꯨꯗ ꯍꯧꯖꯤꯛ ꯃꯈꯥ ꯇꯥꯕꯗ ꯍꯧꯖꯤꯛ ꯏꯝꯄꯣꯔꯇꯦꯟ ꯄꯣꯏꯟꯠꯁꯇ ꯍꯧꯖꯤꯛ ꯂꯥꯛꯑꯁꯤ꯫ ꯑꯩꯈꯣꯏꯅ ꯍꯧꯖꯤꯛ ꯃꯔꯨꯑꯣꯏꯅ ꯈꯪꯖꯤꯟꯕ ꯌꯥꯕꯁꯤ, ꯍꯧꯖꯤꯛ ꯍꯧꯖꯤꯛ ꯂꯩꯔꯤꯕ ꯒꯖꯥꯒꯤ ꯐꯤꯕꯝꯁꯤꯗ ꯏꯖꯔꯦꯜꯒ ꯍꯃꯥꯁꯀꯁꯦ ꯃꯈꯣꯏ ꯑꯅꯤꯁꯦ ꯍꯧꯖꯤꯛ ꯑꯃꯒ ꯑꯃꯒ ꯃꯔꯥꯜ ꯁꯤꯅꯕꯒꯤ ꯐꯤꯕꯝ ꯑꯃꯗ ꯂꯩꯌꯦꯕ꯫ ꯀꯃꯥꯏꯅ ꯍꯥꯏ ꯀꯥꯟꯗ, ꯏꯖꯔꯦꯜꯅ ꯍꯥꯏꯔꯤꯁꯤꯅ, ꯑꯩꯈꯣꯏꯗꯤ ꯇꯨꯃꯤꯟꯅ ꯁꯨꯝ ꯂꯩꯖꯕꯅꯦ, ꯑꯗꯨꯗ ꯍꯃꯥꯁꯀꯤ ꯁꯥꯏꯠꯇꯒꯤ ꯏꯖꯔꯦꯜꯒꯤ ꯐꯣꯔꯁ ꯂꯩꯔꯤꯁꯤꯡꯁꯦ ꯒꯖꯥꯒꯤ ꯃꯐꯝ ꯈꯔ ꯃꯈꯣꯏꯅ ꯍꯧꯖꯤꯛ ꯂꯩꯗꯅ ꯂꯥꯏꯟ ꯑꯃ ꯊꯝꯃꯀꯥꯟꯗ, ꯍꯥꯏꯔꯤꯕ ꯐꯣꯔꯁꯁꯤꯡꯁꯤꯗ ꯍꯃꯥꯁꯀꯤ ꯁꯥꯏꯠꯇꯒꯤ ꯑꯦꯇꯦꯛ ꯍꯥꯟꯅ ꯇꯧꯔꯛꯄꯅꯦ, ꯑꯗꯨꯒꯤ ꯈꯨꯠ ꯍꯟꯕꯅꯤ ꯁꯤꯅꯦꯕꯀꯣ ꯏꯖꯔꯦꯜꯅ ꯍꯥꯏꯔꯤꯁꯤꯅ꯫ ꯑꯗꯨꯒ ꯑꯃꯨꯛꯀ ꯍꯃꯥꯁꯅ ꯑꯃꯨꯛ ꯍꯥꯏꯔꯤꯁꯤꯅ, ꯑꯩꯈꯣꯏꯗꯤ ꯀꯔꯤꯒꯨꯝꯕ ꯑꯃꯐꯥꯎ ꯇꯧꯔꯨꯕ ꯅꯠꯇꯦ, ꯏꯖꯔꯦꯜꯒꯤ ꯁꯥꯏꯠꯇꯒꯤ ꯏꯖꯔꯦꯂꯤ ꯐꯣꯔꯁꯁꯤꯡ ꯑꯣꯏꯅ ꯃꯈꯣꯏꯅ ꯑꯦꯌꯔ ꯁ꯭ꯇ꯭ꯔꯥꯏꯛ ꯇꯧꯔꯒ, ꯗ꯭ꯔꯣꯟ ꯑꯦꯇꯦꯛ ꯇꯧꯔꯒ ꯃꯈꯣꯏꯅ ꯍꯥꯟꯅ ꯑꯩꯈꯣꯏꯗ ꯑꯦꯇꯦꯛ ꯇꯧꯔꯛꯄꯅꯦ, ꯑꯗꯨꯗꯒꯤ ꯑꯩꯈꯣꯏꯅ ꯃꯈꯨꯠ ꯍꯟꯕꯅꯤ ꯁꯤꯅꯦꯕꯀꯣ ꯒꯖꯥꯗ ꯍꯃꯥꯁꯅ ꯍꯥꯏꯔꯤꯁꯦ꯫ ꯑꯗꯨꯅ ꯑꯅꯤꯁꯦ ꯍꯧꯖꯤꯛ ꯕ꯭ꯂꯦꯝ ꯒꯦꯝꯅꯤꯀꯣ ꯂꯩꯔꯤꯁꯦ꯫ ꯑꯗꯨ ꯃꯔꯛꯁꯤꯗ ꯑꯃꯨꯛꯀ ꯌꯦꯡꯁꯤ, 2025ꯇ ꯑꯣꯛꯇꯣꯕꯔꯗ ꯇꯧꯈꯤꯕ ꯁꯤꯖꯐꯥꯌꯔꯁꯦ, ꯃꯁꯤꯗ ꯀꯔꯝ ꯀꯔꯝꯕ ꯀꯟꯗꯤꯁꯟꯗ ꯁꯤꯖꯐꯥꯌꯔ ꯌꯥꯅꯈꯤꯒꯦ ꯍꯥꯏꯕꯁꯤ ꯃꯔꯨꯑꯣꯏꯅ ꯁꯤ ꯑꯩꯈꯣꯏ ꯈꯪꯗꯕ ꯌꯥꯗꯦꯕ꯫ ꯑꯗꯨꯅ ꯍꯧꯖꯤꯛ ꯂꯩꯈ꯭ꯔꯤꯕ ꯃꯈꯣꯏꯒꯤ ꯁꯤꯖꯐꯥꯌꯔ ꯀꯟꯗꯤꯁꯟꯗ ꯍꯥꯏꯅꯈꯤꯕꯁꯦ ꯀꯔꯤꯅꯣ ꯍꯥꯏꯀꯥꯟꯗ, ꯅꯝꯕꯔ 1ꯗ ꯏꯃꯤꯗꯤꯌꯦꯠ ꯁꯤꯖꯐꯥꯌꯔ ꯍꯥꯏꯕꯅꯦꯕ, ꯍꯥꯏꯕꯗꯤ ꯈꯨꯗꯛꯇꯒꯤ ꯀꯥꯞꯅꯕꯁꯦ ꯂꯦꯞꯄ ꯍꯥꯏꯕꯅꯦꯕ꯫ ꯑꯗꯨꯒꯤ ꯃꯇꯨꯡꯗ ꯑꯅꯤꯁꯨꯕꯗ ꯍꯥꯏꯔꯤꯁꯤꯅ, ꯍꯃꯥꯁꯅ ꯐꯥꯖꯤꯜꯂꯒ ꯊꯝꯕ ꯏꯖꯔꯦꯜꯒꯤ ꯃꯈꯣꯏꯒꯤ ꯄ꯭ꯔꯤꯖꯅꯔꯁꯤꯡꯗꯣ, ꯍꯣꯁꯇꯦꯖꯁꯤꯡꯁꯦ, ꯍꯥꯏꯔꯤꯕ ꯍꯣꯁꯇꯦꯖꯁꯤꯡꯁꯤ ꯂꯣꯏꯅꯃꯛ ꯊꯥꯗꯣꯛꯄ ꯍꯥꯏꯕꯅꯤꯀꯣ꯫ ꯑꯗꯨꯒ ꯃꯗꯨꯒ ꯃꯔꯤ ꯂꯩꯅꯅ ꯑꯃꯨꯛꯀ ꯑꯩꯈꯣꯏꯒꯤ ꯍꯃꯥꯁꯀꯤ ꯁꯥꯏꯠꯇꯒꯤ ꯇꯧꯔꯤꯕ ꯗꯤꯃꯥꯟꯁꯤꯅ ꯄꯦꯂꯦꯁꯇꯥꯏꯟ ꯃꯆꯥ ꯀꯌꯥ ꯏꯖꯔꯦꯜ ꯃꯅꯨꯡꯗ ꯐꯥꯗꯅ ꯊꯝꯈ꯭ꯔꯤꯁꯦ, ꯁꯤꯒꯤ ꯃꯌꯥꯝꯁꯤꯁꯨ ꯑꯃꯨꯛꯀ ꯊꯥꯗꯣꯛꯄ ꯍꯥꯏꯕꯅꯤ꯫ ꯑꯗꯨꯒꯤ ꯃꯇꯨꯡ ꯏꯟꯅ, ꯃꯈꯣꯏ ꯌꯥꯅꯕꯒꯤ ꯃꯇꯨꯡ ꯏꯟꯅ ꯄꯦꯂꯦꯁꯇꯥꯏꯟꯒꯤ ꯄ꯭ꯔꯤꯖꯅꯔ ꯀꯌꯥ ꯑꯃꯁꯨ ꯊꯥꯗꯣꯛꯈ꯭ꯔꯦꯀꯣ꯫ ꯑꯗꯨꯒ ꯉꯁꯥꯏ ꯍꯃꯥꯁꯅ ꯐꯥꯖꯤꯜꯂꯒ ꯊꯝꯃꯝꯕ ꯏꯖꯔꯦꯜꯒꯤ ꯍꯣꯁꯇꯦꯖ ꯃꯌꯥꯝꯁꯨ ꯂꯣꯏꯅ ꯊꯥꯗꯣꯛꯈ꯭ꯔꯕꯅꯦꯕ꯫ ꯁꯤꯃ ꯂꯩꯔꯦ꯫ ꯑꯗꯨꯒ ꯑꯍꯨꯝꯁꯨꯕꯗ ꯍꯥꯏꯔꯤꯁꯤꯅ ꯃꯣꯏꯒꯤ ꯐꯦꯁ ꯅꯥꯏꯕ ꯍꯥꯏꯕ ꯋꯥꯍꯩ ꯑꯃ ꯄꯜꯂꯦꯕꯀꯣ꯫ ꯐꯦꯁ ꯅꯥꯏꯕ ꯍꯥꯏꯕꯗꯤ ꯑꯍꯥꯟꯕ ꯐꯦꯁ ꯑꯁꯤ ꯑꯣꯏꯕ, ꯀꯔꯤꯒꯨꯝꯕ ꯃꯈꯥ ꯇꯥꯅ ꯑꯃꯒ ꯑꯃꯒꯁꯦ ꯑꯟꯗꯔꯁꯇꯦꯟꯗꯤꯡ ꯇꯧꯅꯔꯒ ꯑꯦꯇꯦꯛ ꯇꯧꯅꯗ꯭ꯔꯒꯗꯤ ꯐꯦꯁ 2ꯁꯤ ꯑꯃꯨꯛꯀ ꯃꯈꯥ ꯆꯠꯊꯔꯒ ꯀꯝꯄ꯭ꯂꯤꯠ ꯁꯤꯖꯐꯥꯌꯔ ꯑꯣꯏꯔꯛꯄꯒꯤ, ꯀꯝꯄ꯭ꯂꯤꯠ ꯋꯥꯔ ꯂꯦꯞꯄꯒꯤ ꯃꯑꯣꯡ ꯑꯃꯗ ꯂꯥꯛꯄꯅꯦꯕ꯫ ꯐꯦꯁ ꯅꯥꯏꯅ ꯍꯥꯏꯅ ꯐꯦꯁ ꯋꯥꯏꯁ ꯍꯥꯏꯔꯤꯕ ꯄꯣꯠꯁꯦ, ꯁꯤꯒꯤ ꯆꯥꯟꯁ ꯑꯃ ꯂꯧꯔꯒ ꯏꯖꯔꯦꯜꯅ ꯉꯁꯥꯏꯒꯤ ꯐꯦꯁ 1ꯗ ꯑꯩꯈꯣꯏꯅ ꯍꯥꯏꯅꯈꯤꯕ ꯃꯇꯨꯡ ꯏꯟꯅ ꯑꯦꯇꯦꯛꯁꯦ ꯁꯨꯡꯇꯧ ꯇꯧꯗ꯭ꯔꯒꯗꯤ ꯑꯩꯈꯣꯏ ꯋꯥꯔꯁꯦ ꯄꯨꯡꯂꯦꯞ ꯂꯦꯞꯄ ꯍꯥꯏꯕꯗꯣ, ꯑꯗꯨꯗ ꯐꯦꯁ 1ꯁꯤꯗ ꯑꯩꯈꯣꯏ ꯍꯃꯥꯁꯅ ꯑꯩꯈꯣꯏꯗ ꯑꯦꯇꯦꯛꯁꯤ ꯃꯔꯛ ꯃꯔꯛꯇ ꯇꯧꯔꯦ, ꯑꯗꯨꯅ ꯑꯩꯈꯣꯏꯅ ꯀꯝꯄ꯭ꯂꯤꯠ ꯋꯥꯔꯁꯤ ꯂꯦꯞꯄ ꯄꯥꯝꯗꯦ, ꯑꯗꯨꯅ ꯑꯩꯈꯣꯏ ꯑꯦꯇꯦꯛ ꯑꯃꯨꯛꯀ ꯍꯜꯂꯒ ꯍꯃꯥꯁꯇ ꯑꯗꯒꯤ ꯒꯖꯥꯗ ꯇꯧꯕꯅꯦ ꯍꯥꯏꯕꯅꯦꯕ꯫ ꯁꯤꯔꯤꯁꯤꯅ ꯑꯃꯨꯛꯀ ꯍꯃꯥꯁ ꯅꯠꯇꯦꯕ, ꯃꯈꯣꯏꯒꯤ ꯄꯦꯂꯦꯁꯇꯥꯏꯟꯒꯤ ꯄ꯭ꯔꯖꯥ, ꯒꯖꯥꯒꯤ ꯄ꯭ꯔꯖꯥ ꯃꯈꯩꯅꯦꯕꯀꯣ ꯁꯤꯔꯤꯁꯦ꯫ ꯁꯤꯒ ꯈ꯭ꯋꯥꯏꯅ ꯃꯔꯨ ꯑꯣꯏꯅ ꯑꯩꯈꯣꯏꯅ ꯈꯪꯖꯤꯟꯕꯁꯦ, ꯃꯔꯝꯗꯤ ꯃꯈꯣꯏꯅ ꯁꯤꯖꯐꯥꯌꯔ ꯃꯇꯝꯗꯨꯗ ꯇꯧꯅꯈꯤꯕꯁꯤ ꯀꯔꯤ ꯍꯥꯏꯅ ꯇꯧꯅꯈꯤꯒꯦ ꯍꯥꯏꯕꯗꯨ ꯁꯤꯅꯦꯕꯀꯣ ꯂꯩꯔꯤꯁꯦ꯫ ꯑꯗꯨꯗꯤ ꯍꯧꯖꯤꯛ ꯄꯣꯏꯟ ꯑꯃꯗ ꯑꯃꯨꯛ ꯂꯥꯛꯁꯦꯕ꯫ ꯍꯧꯖꯤꯛ ꯂꯩꯔꯤꯕ ꯋꯥꯔꯁꯤꯗ ꯃꯈꯣꯏꯁꯤ ꯒꯖꯥꯒ ꯏꯖꯔꯦꯜꯒꯁꯤꯗ ꯁꯤꯖꯐꯥꯌꯔꯒꯤ ꯃꯇꯨꯡꯗ ꯃꯈꯣꯏ ꯍꯧꯖꯤꯛꯁꯤ ꯍꯥꯠꯅꯔꯦ ꯅꯠꯇ꯭ꯔꯥ? ꯑꯃꯨꯛꯀ ꯏꯖꯔꯦꯜꯒꯤ ꯁꯥꯏꯠꯇꯒꯤ ꯃꯔꯛ ꯃꯔꯛꯇ, ꯃꯔꯛ ꯃꯔꯛꯁꯦ ꯅꯨꯡꯇꯤꯒꯤ ꯇꯧꯕꯒ ꯆꯞ ꯃꯥꯟꯅꯔꯦ꯫ ꯃꯈꯣꯏꯅ ꯑꯦꯇꯦꯛ ꯇꯧꯔꯒ ꯒꯖꯥ ꯃꯅꯨꯡꯗ ꯃꯤꯑꯣꯏ ꯀꯌꯥ ꯁꯤꯔꯤꯑꯕ꯫ ꯑꯗꯣ ꯁꯤꯒꯤ ꯁꯤꯔꯤꯕ, ꯁꯤꯒꯤ ꯑꯦꯇꯦꯛ ꯇꯧꯔꯤꯁꯤꯗ ꯁꯤꯖꯐꯥꯌꯔꯗ ꯊꯝꯅꯈꯤꯕ ꯀꯟꯗꯤꯁꯟꯗꯨꯒꯤ ꯃꯇꯨꯡ ꯏꯟꯅ ꯌꯨꯅꯥꯏꯇꯦꯗ ꯅꯦꯁꯟꯅ ꯀꯩꯝꯇ ꯃꯥꯒꯤ ꯁ꯭ꯇꯦꯞ ꯂꯧꯈꯠꯇꯕ꯭ꯔꯥ ꯁꯤꯅꯦꯕ꯫ ꯂꯧꯈꯠꯂꯒꯅ ꯃꯥꯅ ꯏꯖꯔꯦꯜꯁꯤ ꯊꯤꯡꯕ ꯉꯝꯗ꯭ꯔꯤꯁꯤ ꯀꯔꯤꯒꯤꯅꯣ ꯍꯥꯏꯕꯁꯤꯅꯦꯕ ꯂꯥꯛꯀꯗꯣꯏꯁꯦ꯫ ꯑꯁꯤꯒꯤ ꯌꯥꯝ ꯏꯝꯄꯣꯔꯇꯦꯟ ꯑꯣꯏꯕ ꯄꯣꯏꯟꯅꯤꯀꯣ꯫ ꯃꯔꯝꯁꯤ, ꯑꯗꯨ ꯁꯤꯒꯤ ꯇꯥꯟꯖꯥꯁꯤꯗ ꯃꯌꯥꯝꯅ ꯌꯨꯅꯥꯏꯇꯦꯗ ꯅꯦꯁꯟꯁꯤ ꯀꯔꯤꯅꯣ, ꯑꯗꯨꯒ ꯑꯦꯅꯤ ꯋꯥꯔ ꯑꯃ ꯊꯣꯛꯂꯛꯄ ꯃꯇꯝꯗ ꯌꯨꯅꯥꯏꯇꯦꯗ ꯅꯦꯁꯟꯅ ꯀꯔꯤ ꯀꯔꯤ ꯊꯧꯗꯥꯡ ꯂꯧꯕ ꯌꯥꯒꯦ ꯍꯥꯏꯕꯗꯣ ꯁꯤꯗꯒꯤ ꯃꯌꯥꯝ ꯄꯨꯟꯅ ꯈꯪꯃꯤꯟꯅꯁꯦꯕ꯫ ꯌꯨꯅꯥꯏꯇꯦꯗ ꯅꯦꯁꯟꯅ ꯏꯖꯔꯦꯜꯁꯤ ꯊꯤꯡꯕ ꯗꯥꯏꯔꯦꯛ ꯉꯝꯃꯣꯏꯕ꯫ ꯑꯩꯈꯣꯏꯅ ꯈꯪꯖꯤꯟꯕ ꯌꯥꯕ ꯄꯣꯏꯟꯠꯁꯦ ꯀꯔꯤꯒꯤꯅꯣ ꯍꯥꯏꯔꯀꯥꯟꯗ, ꯃꯁꯤ ꯏꯖꯔꯦꯜ ꯈꯛꯀꯤ ꯋꯥ ꯅꯠꯇꯦ, ꯔꯁꯤꯌꯥ ꯌꯨꯀ꯭ꯔꯦꯟꯒꯤ ꯋꯥꯔꯗꯁꯨ ꯔꯁꯤꯌꯥꯁꯤ ꯌꯨꯅꯥꯏꯇꯦꯗ ꯅꯦꯁꯟꯅ ꯊꯤꯡꯕ ꯉꯝꯃꯣꯏꯕ꯫ ꯃꯔꯝꯗꯤ ꯀꯔꯤꯒꯤꯅꯣ ꯍꯥꯏꯔꯀꯥꯟꯗ, ꯌꯨꯅꯥꯏꯇꯦꯗ ꯅꯦꯁꯟ ꯍꯥꯏꯔꯤꯁꯦ ꯃꯁꯤꯗ ꯑꯣꯔꯒꯅꯥꯏꯖꯦꯁꯟ ꯑꯃꯅꯤ꯫ ꯍꯥꯏꯔꯤꯕ ꯑꯣꯔꯒꯅꯥꯏꯖꯦꯁꯟꯁꯤꯒꯤ ꯃꯁꯥꯒꯤ ꯑꯥꯔꯃꯤ ꯂꯩꯖꯗꯦꯕꯀꯣ, ꯃꯁꯥꯒꯤ ꯑꯥꯔꯃꯤ ꯂꯩꯇꯦ ꯃꯥꯒꯤ꯫ ꯃꯥꯅ ꯑꯥꯔꯃꯤꯁꯦ ꯀꯃꯥꯏꯅ ꯇꯧꯒꯦ ꯀꯥꯟꯗ, ꯃꯥꯒꯤ ꯃꯦꯝꯕꯔ ꯀꯟꯇ꯭ꯔꯤꯁ ꯃꯈꯩꯁꯦ, ꯌꯨꯅꯥꯏꯇꯦꯗ ꯅꯦꯁꯟꯗ ꯌꯥꯎꯔꯤꯕ ꯀꯟꯇ꯭ꯔꯤꯁ ꯃꯌꯥꯝꯁꯤꯗꯒꯤ ꯑꯥꯔꯃꯤꯁꯦ ꯈꯔ ꯈꯔ ꯈꯥꯏꯒꯠꯅꯔꯀꯥꯟꯗ ꯑꯗꯨꯃꯥꯏꯅ ꯃꯣꯏꯅ ꯀꯟꯇ꯭ꯔꯤ ꯑꯃꯗ ꯊꯥꯕꯗꯤ ꯌꯥꯎꯋꯦꯕ꯫ ꯇꯧꯕꯇꯕꯨ ꯃꯁꯥꯒꯤ ꯑꯣꯏꯅ ꯌꯨꯅꯥꯏꯇꯦꯗ ꯅꯦꯁꯟ ꯑꯥꯔꯃꯤ ꯍꯥꯏꯅꯗꯤ ꯃꯁꯥꯒꯤ ꯑꯥꯔꯃꯤ, ꯁꯦꯜꯐ ꯑꯥꯔꯃꯤꯗꯤ ꯂꯩꯖꯗꯦꯕꯀꯣ꯫ ꯃꯗꯨꯅ ꯃꯔꯝ ꯑꯣꯏꯔꯀꯥꯟꯗ ꯃꯈꯣꯏꯅ ꯃꯁꯥꯒꯤ ꯑꯥꯔꯃꯤ ꯂꯩꯇꯕꯅꯤꯅ ꯃꯈꯣꯏꯅ ꯒꯖꯥꯗ ꯌꯨꯅꯥꯏꯇꯦꯗ ꯅꯦꯁꯟꯒꯤ ꯐꯣꯔꯁ ꯊꯥꯔꯒ ꯏꯖꯔꯦꯜꯕꯨ ꯊꯠꯄꯗꯤ ꯉꯝꯃꯣꯏ꯫ ꯃꯔꯝꯗꯤ ꯀꯩꯒꯤꯅꯣ? ꯃꯈꯣꯏꯒꯤ ꯃꯦꯝꯕꯔ ꯀꯟꯇ꯭ꯔꯤꯁ ꯃꯌꯥꯝꯁꯤꯒꯤ ꯃꯅꯨꯡꯗ ꯏꯖꯔꯦꯜ ꯁꯄꯣꯔꯠ ꯇꯧꯕ ꯀꯟꯇ꯭ꯔꯤꯁ ꯀꯌꯥ ꯑꯃꯁꯨ ꯂꯩꯌꯦꯕ, ꯑꯗꯒꯤ ꯄꯦꯂꯦꯁꯇꯥꯏꯟ ꯁꯄꯣꯔꯠ ꯇꯧꯔꯤꯕ ꯀꯟꯇ꯭ꯔꯤ ꯀꯌꯥ ꯑꯃꯁꯨ ꯂꯩꯌꯦꯕ꯫ ꯑꯗꯨꯅ ꯑꯅꯤꯁꯤꯒꯤ ꯆꯤꯡꯈꯥꯏꯅꯕ ꯃꯔꯛꯁꯤꯗ ꯌꯨꯅꯥꯏꯇꯦꯗ ꯅꯦꯁꯟꯗ ꯁꯄꯣꯔꯠ ꯇꯧꯔꯤꯕ ꯃꯦꯝꯕꯔ ꯀꯟꯇ꯭ꯔꯤꯁ ꯃꯌꯥꯝꯁꯤꯒꯤ ꯑꯥꯔꯃꯤꯁꯦ ꯌꯨꯅꯥꯏꯇꯦꯗ ꯅꯦꯁꯟꯒꯤꯗꯃꯛꯇ, ꯌꯨꯅꯥꯏꯇꯦꯗ ꯅꯦꯁꯟꯒꯤ ꯊ꯭ꯔꯨꯗ ꯏꯖꯔꯦꯜꯗ ꯆꯠꯂꯒ ꯅꯠꯇ꯭ꯔꯒ ꯄꯦꯂꯦꯁꯇꯥꯏꯟꯗ ꯆꯠꯂꯒ ꯏꯖꯔꯦꯜ ꯊꯠꯄ ꯉꯝꯃꯣꯏꯕ, ꯐꯥꯔꯁ ꯄꯣꯏꯟꯠꯇꯀꯣ꯫ ꯑꯗꯨꯒ ꯑꯅꯤꯁꯨꯕ ꯑꯃꯅ, ꯌꯨꯅꯥꯏꯇꯦꯗ ꯅꯦꯁꯟꯗ ꯁꯦꯀ꯭ꯌꯨꯔꯤꯇꯤ ꯀꯥꯎꯟꯁꯤꯜ ꯍꯥꯏꯕ ꯑꯃ ꯂꯩ꯫ ꯁꯦꯀ꯭ꯌꯨꯔꯤꯇꯤ ꯀꯥꯎꯟꯁꯤꯜꯁꯤꯗ ꯃꯈꯣꯏ ꯀꯟꯇ꯭ꯔꯤꯁ ꯃꯉꯥꯅꯤꯀꯣ ꯂꯩꯔꯤꯁꯦ ꯇꯣꯞ ꯑꯣꯏꯅ꯫ ꯃꯔꯨꯑꯣꯏꯅ ꯃꯁꯤ ꯀꯟꯇ꯭ꯔꯤꯁ ꯃꯉꯥꯁꯦ ꯑꯩ ꯄꯟꯖꯒꯦ꯫ USA ꯂꯩꯔꯦ, ꯐ꯭ꯔꯥꯟꯁ ꯂꯩꯔꯦ, ꯑꯗꯒꯤ ꯏꯪꯂꯦꯟ ꯂꯩꯔꯦꯀꯣ, ꯑꯗꯒꯤ ꯔꯁꯤꯌꯥ ꯂꯩꯔꯦ, ꯆꯥꯏꯅꯥꯅꯦ꯫ ꯍꯥꯏꯔꯤꯕ ꯌꯨꯅꯥꯏꯇꯦꯗ ꯅꯦꯁꯟꯒꯤ ꯁꯦꯀ꯭ꯌꯨꯔꯤꯇꯤ ꯀꯥꯎꯟꯁꯤꯜꯒꯤ ꯃꯦꯝꯕꯔ ꯀꯟꯇ꯭ꯔꯤꯁ ꯃꯉꯥꯁꯦ, ꯁꯤꯒꯤ ꯃꯉꯥꯁꯤꯗꯁꯨ ꯑꯃꯨꯛꯀ ꯃꯉꯥꯃꯛꯁꯦ ꯄꯨꯟꯅ ꯏꯖꯔꯦꯜꯗ ꯄꯨꯟꯅ ꯁꯄꯣꯔꯠ ꯇꯧꯕ꯭ꯔꯥ? ꯑꯗꯨꯁꯨ ꯑꯣꯏꯗꯦꯕ꯫ ꯅꯠꯇ꯭ꯔ ꯃꯉꯥꯃꯛꯁꯦ ꯄꯨꯟꯅ ꯄꯦꯂꯦꯁꯇꯥꯏꯟꯗ ꯁꯄꯣꯔꯠ ꯇꯧꯕ꯭ꯔꯥ ꯍꯥꯏꯕꯗꯨꯁꯨ ꯑꯣꯏꯗꯦꯕ ꯑꯃꯨꯛꯀ꯫ ꯍꯥꯏꯗꯤ ꯈꯔ ꯑꯃꯅ ꯏꯖꯔꯦꯜꯗ ꯁꯄꯣꯔꯠ ꯇꯧꯔꯦ, ꯈꯔ ꯑꯃꯅ ꯑꯃꯨꯛꯀ ꯄꯦꯂꯦꯁꯇꯥꯏꯟꯗ ꯁꯄꯣꯔꯠ ꯇꯧꯔꯦ꯫ ꯑꯗꯨ ꯑꯣꯏꯇꯥꯔꯗꯤ ꯌꯨꯅꯥꯏꯇꯦꯗ ꯅꯦꯁꯟ ꯔꯤꯖꯣꯂꯨꯁꯟ ꯑꯃ ꯂꯧꯔꯦ ꯈꯜꯂꯁꯤ, ꯍꯥꯏꯗꯤ ꯋꯥꯔꯁꯤ ꯀꯝꯄꯜꯁꯔꯤ ꯇꯣꯛꯀꯗꯕꯅꯤ, ꯑꯦꯕ꯭ꯔꯤꯊꯤꯡ ꯇꯣꯛꯀꯗꯕꯅꯤ, ꯏꯖꯔꯦꯜꯁꯤꯅ ꯀꯔꯤꯒꯨꯝꯕ ꯑꯃꯐꯥꯎ ꯒꯖꯥꯗ ꯇꯧꯕ ꯌꯥꯔꯣꯏꯅ ꯔꯤꯖꯣꯂꯨꯁꯟ ꯑꯃ ꯂꯧꯒꯦꯅ ꯍꯣꯠꯅ ꯀꯥꯟꯗ ꯏꯖꯔꯦꯜꯕꯨ ꯁꯄꯣꯔꯠ ꯇꯧꯔꯤꯕ ꯀꯟꯇ꯭ꯔꯤꯁꯤꯅꯗꯤ ꯑꯃꯨꯛꯀ ꯊꯤꯡꯉꯛꯑꯅꯦꯕ꯫ ꯌꯨꯅꯥꯏꯇꯦꯗ ꯅꯦꯁꯟ ꯑꯃꯨꯛꯀ ꯈꯜꯂꯁꯤ, ꯄꯦꯂꯦꯁꯇꯥꯏꯟ ꯍꯥꯏꯔꯤꯕ ꯄꯦꯂꯦꯁꯇꯥꯏꯟꯁꯤ ꯏꯟꯗꯤꯄꯦꯟꯗꯦꯟ ꯀꯟꯇ꯭ꯔꯤ ꯑꯣꯏꯅ ꯗꯥꯏꯔꯦꯛ ꯄꯤꯊꯣꯛꯈ꯭ꯔꯁꯦꯅ ꯌꯨꯅꯥꯏꯇꯦꯗ ꯅꯦꯁꯟ ꯁ꯭ꯇꯦꯞꯁꯦ ꯂꯧꯈꯠꯂꯛꯀꯦ ꯍꯥꯏꯕ ꯃꯇꯝꯗꯅ ꯑꯃꯨꯛꯀ ꯏꯖꯔꯦꯜꯕꯨ ꯁꯄꯣꯔꯠ ꯇꯧꯔꯤꯕ ꯀꯟꯇ꯭ꯔꯤꯁ ꯃꯈꯩꯁꯦ ꯁꯤꯅ ꯑꯃꯨꯛ ꯊꯤꯡꯉꯛꯀꯗꯣꯏꯅꯤ, USAꯅ ꯊꯤꯡꯉꯛꯀꯗꯣꯏꯅꯦꯕ ꯑꯃꯨꯛꯀ꯫ ꯌꯨꯅꯥꯏꯇꯦꯗ ꯅꯦꯁꯟꯅ ꯏꯖꯔꯦꯜꯒꯤꯗꯃꯛꯇ ꯂꯧꯔꯦ ꯈꯜꯂꯣ, ꯅꯥꯀꯜ ꯑꯃ ꯊꯤꯡꯉꯅꯤ, ꯄꯦꯂꯦꯁꯇꯥꯏꯟꯒꯤꯗꯃꯛꯇ ꯂꯧꯔꯦ ꯈꯜꯂꯣ, ꯅꯥꯀꯜ ꯑꯃ ꯊꯤꯡꯉꯛꯀꯗꯣꯏꯅꯦꯕ꯫ ꯑꯗꯨꯅ ꯉꯁꯥꯏꯒꯤ ꯁꯤꯗ ꯑꯄꯨꯟꯕ ꯑꯣꯏꯅ ꯃꯉꯥꯃꯛꯁꯤꯅ ꯌꯥꯕꯒꯤ ꯃꯊꯧ ꯑꯃ ꯇꯥꯔꯛꯄꯅꯤꯅ, ꯁꯤꯒꯤ ꯄꯋꯥꯔꯁꯤꯅ ꯃꯔꯝ ꯑꯣꯏꯔꯀꯥꯟꯗ ꯉꯁꯥꯏꯒꯤ ꯌꯨꯅꯥꯏꯇꯦꯗ ꯅꯦꯁꯟꯁꯤ ꯊꯕꯛ ꯇꯧꯕ ꯉꯝꯗꯕꯅꯦꯕꯀꯣ꯫ ꯑꯗꯨꯗꯤ ꯑꯩꯈꯣꯏꯅ ꯍꯧꯖꯤꯛ ꯌꯦꯡꯕ ꯌꯥꯕꯁꯤ, ꯍꯧꯖꯤꯛ ꯊꯣꯛꯏꯕ ꯋꯥꯔꯁꯦ ꯁꯤꯗ ꯌꯨꯅꯥꯏꯇꯦꯗ ꯅꯦꯁꯟꯅ ꯏꯖꯔꯦꯜ ꯑꯃꯁꯨꯡ ꯍꯃꯥꯁꯀꯤ ꯋꯥꯔꯁꯦ ꯁꯤꯗ ꯃꯥꯅ ꯂꯧꯈꯠꯄ ꯌꯥꯕ ꯊꯧꯗꯥꯡꯁꯤꯗꯤ ꯀꯔꯤ ꯀꯔꯤ ꯂꯩꯒꯦ ꯍꯥꯏꯕꯗꯣ ꯑꯩꯈꯣꯏ ꯁꯤꯗ ꯑꯝꯇꯪ ꯂꯥꯛꯁꯦꯕ꯫ ꯍꯧꯖꯤꯛ ꯌꯨꯅꯥꯏꯇꯦꯗ ꯅꯦꯁꯟꯅ ꯇꯧꯕ ꯌꯥꯕ ꯍꯥꯏꯁꯤ ꯈꯔ ꯈꯛꯇꯅꯤ ꯃꯥꯅ ꯇꯧꯕ ꯌꯥꯔꯤꯁꯤ, ꯂꯥꯟ ꯊꯤꯡꯕꯗꯤ ꯉꯝꯃꯔꯣꯏ꯫ ꯃꯥꯅ ꯇꯧꯕ ꯌꯥꯕꯁꯤ ꯀꯔꯤꯅꯣ ꯍꯥꯏꯔꯀꯥꯟꯗ, ꯌꯨꯅꯥꯏꯇꯦꯗ ꯅꯦꯁꯟꯒꯤ ꯑꯦꯖꯦꯟꯁꯤ ꯃꯌꯥꯝ ꯑꯃ ꯂꯩ꯫ ꯍꯥꯏꯔꯤꯕ ꯑꯦꯖꯦꯟꯁꯤ ꯃꯌꯥꯝꯗꯨꯒꯤ ꯊ꯭ꯔꯨꯗ ꯍ꯭ꯌꯨꯃꯦꯅꯤꯇꯦꯔꯤꯌꯟ ꯑꯦꯗ ꯃꯥ ꯄꯤꯕ ꯌꯥꯏ ꯄꯦꯂꯦꯁꯇꯥꯏꯟꯗꯀꯣ꯫ ꯁꯤꯃ ꯌꯥꯏ꯫ ꯂꯥꯟꯗꯤ ꯃꯥ ꯊꯤꯡꯕ ꯉꯝꯃꯔꯣꯏ, ꯃꯔꯝꯗꯤ ꯑꯩ ꯉꯁꯥꯏ ꯃꯃꯥꯡꯗ ꯃꯊꯛꯇ ꯑꯩ ꯄꯣꯏꯟꯠꯁ ꯈꯔ ꯄꯟꯖꯈ꯭ꯔꯦ ꯑꯩꯈꯣꯏ ꯃꯌꯥꯝ, ꯂꯥꯟ ꯃꯥꯅ ꯊꯤꯡꯕ, ꯌꯨꯅꯥꯏꯇꯦꯗ ꯅꯦꯁꯟ ꯊꯤꯡꯕ ꯉꯝꯂꯣꯏꯗꯕꯒꯤ ꯃꯔꯝꯁꯦ꯫ ꯃꯥꯅ ꯍꯧꯖꯤꯛ ꯇꯧꯕ ꯌꯥꯕ ꯍꯥꯏꯕꯨ, ꯌꯨꯅꯥꯏꯇꯦꯗ ꯅꯦꯁꯟꯅ ꯃꯥꯒꯤ ꯑꯦꯖꯦꯟꯁꯤ ꯃꯌꯥꯝꯗꯨꯒꯤ ꯊ꯭ꯔꯨꯗ ꯍ꯭ꯌꯨꯃꯦꯅꯤꯇꯦꯔꯤꯌꯟ ꯑꯦꯗꯁꯦ ꯒꯖꯥꯗ ꯌꯧꯍꯟꯕ ꯌꯥꯏ꯫ ꯁꯤꯁꯦ ꯑꯃ ꯌꯥꯏ꯫ ꯑꯅꯤꯁꯨꯕ ꯄꯣꯏꯟꯠꯇ ꯍꯧꯖꯤꯛ ꯂꯥꯛꯄ ꯌꯥꯕꯁꯤ, ꯒꯖꯥꯗ ꯑꯦꯅꯤ ꯀ꯭ꯔꯥꯏꯝ ꯑꯃ ꯇꯧꯔꯦ ꯈꯜꯂꯁꯤ, ꯏꯖꯔꯦꯜꯒꯤ ꯁꯥꯏꯠꯇꯒꯤ, IDFꯀꯤ ꯁꯥꯏꯠꯇꯒꯤ ꯀ꯭ꯔꯥꯏꯝ ꯑꯃ ꯇꯧꯕ ꯃꯇꯝꯗ, ꯃꯗꯨꯒꯤ ꯀ꯭ꯔꯥꯏꯝꯗꯨ ꯏꯟꯚꯦꯁꯇꯤꯒꯦꯁꯟ ꯇꯧꯕꯗ ꯃꯇꯦꯡ ꯆꯥꯎꯅ ꯇꯧꯕ ꯌꯥꯏ ꯌꯨꯅꯥꯏꯇꯦꯗ ꯅꯦꯁꯟꯅ꯫ ꯁꯤꯃ ꯌꯥꯏꯀꯣ꯫ ꯑꯗꯒꯤ ꯒꯖꯥꯗ ꯉꯁꯥꯏꯒꯤ ꯏꯖꯔꯦꯜꯒꯤ ꯁꯥꯏꯠꯇꯒꯤ ꯀꯔꯤꯒꯨꯝꯕ ꯈꯔ ꯍꯦꯟꯖꯤꯟꯅ ꯊꯕꯛ ꯇꯧꯕꯗ, ꯃꯤ ꯍꯥꯠꯄꯗ ꯑꯣꯏꯒꯦꯔꯥ ꯅꯠꯇ꯭ꯔꯒ ꯑꯦꯇꯦꯛ ꯇꯧꯕꯗ ꯑꯣꯏꯒꯦꯔꯥ, ꯀꯔꯤꯒꯨꯝꯕ ꯊꯕꯛ ꯑꯃ ꯇꯧꯕ ꯃꯇꯝꯗ ꯃꯗꯨꯒꯤ ꯀꯟꯗꯦꯝ ꯇꯧꯕ, ꯕ꯭ꯂꯦꯝ ꯇꯧꯕꯗꯨ ꯅꯠꯇꯅ, ꯍꯥꯏꯔꯤꯕ ꯄꯣꯏꯟꯠꯁ ꯈꯔꯁꯤ ꯅꯠꯇꯅ ꯌꯨꯅꯥꯏꯇꯦꯗ ꯅꯦꯁꯟꯅ ꯍꯥꯏꯔꯤꯕ ꯋꯥꯔꯁꯦ, ꯃꯤꯗꯜ ꯏꯁꯀꯤ ꯋꯥꯔꯁꯤꯗ ꯃꯥꯅ ꯏꯖꯔꯦꯜꯒ ꯒꯖꯥꯒꯤ ꯄꯣꯠꯁꯤ ꯃꯥꯅ ꯈꯨꯠ ꯊꯤꯡꯖꯤꯟꯕ, ꯑꯇꯣꯞꯄ ꯊꯤꯡꯖꯤꯟꯐꯝ ꯉꯝꯕ ꯃꯐꯝ ꯂꯩꯇꯦꯕꯀꯣ꯫ ꯑꯗꯨꯅꯅꯤꯀꯣ ꯉꯁꯥꯏꯒꯤ ꯑꯩꯈꯣꯏ ꯃꯌꯥꯝꯅꯗꯤ ꯌꯨꯅꯥꯏꯇꯦꯗ ꯅꯦꯁꯟ ꯀꯩꯗꯧꯈ꯭ꯔꯦ ꯅꯠꯇ꯭ꯔꯒ ꯑꯗꯨ ꯀꯩꯗꯧꯔꯤꯅꯣ, ꯀꯔꯤꯒꯤꯅꯣ ꯏꯖꯔꯦꯜ ꯊꯠꯄ ꯉꯝꯗ꯭ꯔꯤꯁꯤꯅ ꯀꯔꯤꯒꯤꯅꯣ ꯍꯥꯏꯔꯀꯥꯟꯗ, ꯏꯖꯔꯦꯜꯗ ꯁꯄꯣꯔꯠ ꯇꯧꯕ ꯀꯟꯇ꯭ꯔꯤꯁ ꯀꯌꯥ ꯑꯃꯁꯨ ꯂꯩꯌꯦꯕ꯫ ꯑꯩꯈꯣꯏꯅ ꯎꯕꯅ ꯄꯦꯂꯦꯁꯇꯥꯏꯟ ꯈꯛꯇꯪ ꯎꯗ꯭ꯔꯥ? ꯄꯦꯂꯦꯁꯇꯥꯏꯟ ꯅꯠꯇꯕꯤꯗ ꯏꯖꯔꯦꯜꯒꯤꯁꯨ ꯂꯩ, ꯄꯦꯂꯦꯁꯇꯥꯏꯟꯒꯤꯁꯨ ꯂꯩꯌꯦꯕ꯫ ꯑꯗꯨꯅ ꯃꯔꯝ ꯑꯣꯏꯔꯀꯥꯟꯗ ꯌꯨꯅꯥꯏꯇꯦꯗ ꯅꯦꯁꯟ ꯁꯦꯀ꯭ꯌꯨꯔꯤꯇꯤ ꯀꯥꯎꯟꯁꯤꯜꯗꯁꯨ ꯏꯖꯔꯦꯜ ꯄ꯭ꯂꯁ ꯄꯦꯂꯦꯁꯇꯥꯏꯟꯒꯤ ꯁꯄꯣꯔꯇꯔꯁꯤꯡꯁꯦ ꯃꯈꯣꯏ ꯃꯈꯣꯏꯒꯤ ꯂꯩꯖꯩꯌꯦꯕ꯫ ꯁꯤꯅꯅꯤꯀꯣ ꯉꯁꯤ ꯐꯥꯎꯕꯗ ꯆꯍꯤ 70-80 ꯁꯨꯔꯕ ꯃꯤꯗꯜ ꯏꯁꯇ ꯏꯖꯔꯦꯜꯒ ꯃꯥꯒꯤ ꯃꯥꯒꯤ ꯊꯪꯅꯕ ꯀꯟꯇ꯭ꯔꯤꯁ ꯃꯈꯩꯗ ꯇꯧꯔꯤꯕ ꯋꯥꯔ ꯃꯈꯩꯁꯦ ꯁꯤꯗ ꯑꯃꯐꯥꯎ ꯉꯁꯤ ꯁꯣꯂꯨꯁꯟ ꯄꯨꯔꯛꯄ ꯉꯝꯗꯕꯤꯗ ꯂꯥꯛꯏꯁꯦ꯫ ꯌꯦꯡꯉꯤꯕ ꯉꯁꯥꯏꯒꯤ ꯚ꯭ꯌꯨꯋꯔꯁꯤꯡꯗꯨꯁꯨ ꯆꯃꯝꯅꯕ ꯑꯃ ꯊꯣꯛꯍꯜꯂꯝꯒꯅꯤ꯫ ꯑꯗꯨ ꯑꯣꯏ ꯇꯥꯔꯗꯤ ꯑꯩꯈꯣꯏ ꯋꯥꯔꯁꯤ ꯄ꯭ꯔꯤꯊꯤꯕꯤꯁꯤꯅ ꯂꯩꯔꯤ ꯐꯥꯎꯕ ꯇꯧꯒꯗ꯭ꯔꯥ ꯍꯥꯏꯕ ꯋꯥꯈꯜ ꯑꯃ ꯊꯣꯛꯂꯛꯑꯅꯦꯕ꯫ ꯋꯥꯔꯁꯤ ꯄ꯭ꯔꯤꯊꯤꯕꯤꯁꯤꯅ ꯂꯩꯔꯤ ꯐꯥꯎꯕ ꯁꯨꯝ ꯇꯧꯔ ꯆꯠꯈꯤꯗꯣꯏꯔꯥ? ꯁꯨꯃꯥꯏꯅ ꯁꯨꯝ ꯇꯧꯔꯒꯗꯤ ꯑꯩꯈꯣꯏ ꯃꯤꯑꯣꯏꯕꯒꯤ ꯄ꯭ꯔꯣꯒ꯭ꯔꯦꯁꯁꯦ, ꯍꯥꯏꯔꯤꯕ ꯃꯤꯗꯜ ꯏꯁꯇ ꯂꯩꯔꯤꯕ ꯄ꯭ꯔꯣꯒ꯭ꯔꯦꯁꯁꯤ ꯀꯔꯤ ꯑꯣꯏꯗꯣꯏꯅꯣ ꯋꯥꯈꯜ ꯑꯃ ꯈꯜꯂꯝꯒꯅꯦꯕ꯫ ꯑꯗꯨꯒ ꯃꯁꯤꯒꯤ ꯃꯇꯥꯡꯁꯤꯗ ꯑꯩꯈꯣꯏꯒꯤ ꯑꯈꯪ ꯑꯍꯩ ꯖꯔꯅꯦꯂꯤꯁꯁꯤꯡꯅ ꯐꯣꯡꯗꯣꯛꯄ ꯂꯩꯀꯣ, ꯍꯥꯏꯕꯗꯤ ꯃꯤꯗꯜ ꯏꯁꯇ ꯂꯩꯔꯤꯕ ꯍꯧꯖꯤꯛ ꯍꯧꯖꯤꯛ ꯂꯩꯔꯤꯕ ꯄ꯭ꯔꯣꯕ꯭ꯂꯦꯝꯁꯦ, ꯁꯤꯒꯤ ꯄ꯭ꯔꯣꯕ꯭ꯂꯦꯝꯁꯤ ꯀꯝꯄꯜꯁꯔꯤ ꯗꯥꯏꯔꯦꯛ ꯀꯝꯄ꯭ꯂꯤꯠ ꯂꯣꯏꯍꯟꯒꯦ ꯍꯥꯏ ꯇꯥꯔꯗꯤ, ꯏꯖꯔꯦꯜꯁꯨ ꯑꯗꯨꯝ ꯃꯁꯥꯒꯤ ꯋꯥꯟꯁ ꯂꯩꯔꯕꯅꯤꯅ ꯏꯖꯔꯦꯜꯁꯤ ꯂꯩꯍꯟꯕ, ꯏꯖꯔꯦꯜꯁꯤ ꯂꯩꯍꯟꯕ꯫ ꯃꯔꯝꯗꯤ ꯃꯥꯁꯤ ꯀꯥꯏ ꯇꯥꯟꯊꯣꯛꯎꯅꯤ? ꯃꯥꯒꯤ ꯂꯩꯔꯤꯕ ꯃꯤꯒꯤ ꯃꯤꯂꯤꯌꯟ ꯀꯌꯥ ꯀꯌꯥ ꯏꯖꯔꯦꯜ ꯃꯅꯨꯡꯗ ꯂꯩꯈ꯭ꯔꯕꯅꯦꯕ꯫ ꯃꯥꯁꯨ ꯂꯩꯖꯁꯅꯨ, ꯄ꯭ꯂꯁ ꯄꯦꯂꯦꯁꯇꯥꯏꯟꯁꯤ ꯏꯟꯗꯤꯄꯦꯟꯗꯦꯟ ꯀꯟꯇ꯭ꯔꯤ ꯑꯣꯏꯅ ꯄꯤꯔꯒ ꯃꯈꯣꯏꯁꯦ ꯍ꯭ꯌꯨꯃꯦꯟ ꯔꯥꯏꯠꯁ ꯑꯣꯏꯕ, ꯃꯤꯑꯣꯏꯕꯒꯤ ꯔꯥꯏꯠꯁ ꯈꯨꯗꯤꯡꯃꯛꯁꯦ ꯐꯪꯕ ꯑꯗꯨꯒꯨꯝꯕ ꯀꯟꯇ꯭ꯔꯤ ꯑꯃ ꯑꯣꯏꯅ ꯁꯦꯝꯈꯤꯕ ꯑꯃ꯫ ꯁꯤꯒꯤ ꯄꯣꯠꯁꯤ ꯅꯠꯇꯅ ꯑꯇꯣꯞꯄ ꯋꯦ ꯑꯃꯐꯥꯎ ꯂꯩꯇꯦ ꯍꯥꯏꯕꯅꯦꯕ꯫ ꯑꯗꯨꯗ ꯉꯁꯥꯏꯒꯤ ꯀꯩꯅꯣꯁꯤꯅ, ꯏꯖꯔꯦꯜꯅ ꯊꯠꯂꯤꯁꯤꯅ ꯁꯤꯒꯤ ꯄ꯭ꯔꯣꯕ꯭ꯂꯦꯝꯁꯤꯗ ꯃꯥꯒ ꯊꯪꯅꯔꯤꯕ ꯄꯦꯂꯦꯁꯇꯥꯏꯟꯁꯦ, ꯄꯦꯂꯦꯁꯇꯥꯏꯟ ꯀꯟꯇ꯭ꯔꯤ ꯑꯣꯏꯅ ꯁꯨꯡꯄꯤ ꯄꯤꯔꯣꯏ ꯍꯥꯏꯕꯅꯦꯕ꯫ ꯑꯃꯅ ꯀꯟꯇ꯭ꯔꯤ ꯄꯤꯗꯕ ꯌꯥꯔꯣꯏ ꯍꯥꯏꯕ ꯄꯦꯂꯦꯁꯇꯥꯏꯟꯅ ꯇꯥꯜꯂꯤꯁꯤꯅ, ꯏꯖꯔꯦꯜꯅ ꯄꯤꯕ ꯉꯝꯃꯣꯏ ꯍꯥꯏꯕꯅꯦꯕ꯫ ꯁꯤꯒꯤ ꯂꯥꯟꯁꯤꯗ, ꯑꯗꯨꯗꯤ ꯁꯤꯒꯤ ꯂꯩꯔꯤꯕ ꯄꯣꯠꯁꯤ ꯀꯔꯝꯕ ꯃꯇꯝ ꯐꯥꯎꯕ ꯂꯥꯟꯁꯤ ꯆꯠꯊꯒꯅꯤ ꯍꯥꯏꯔꯀꯥꯟꯗ, ꯃꯁꯤ ꯃꯌꯥꯝꯒꯤ ꯑꯣꯏꯕ ꯃꯣꯠꯇꯅꯤ꯫ ꯏꯖꯔꯦꯜꯅ ꯄꯦꯂꯦꯁꯇꯥꯏꯟꯒꯤ ꯏꯟꯗꯤꯄꯦꯟꯗꯦꯟ ꯀꯟꯇ꯭ꯔꯤ ꯑꯣꯏꯅ ꯄꯤꯗ꯭ꯔꯤ ꯐꯥꯎꯕ ꯂꯥꯟ ꯁꯣꯛꯅꯒꯅꯤ ꯍꯥꯏꯕꯒꯤ ꯋꯥꯈꯜꯗꯨꯅꯦꯕ ꯂꯩꯔꯤꯁꯦ꯫ ꯃꯁꯤꯒꯤ ꯃꯇꯥꯡꯗ ꯖꯤꯑꯣꯄꯣꯂꯤꯇꯤꯛꯁꯇ ꯀꯩꯗ ꯐꯖꯅ ꯑꯩꯈꯣꯏꯒꯤ ꯑꯦꯛꯁꯄꯤꯔꯤꯌꯦꯟꯁ ꯂꯩꯔꯕ ꯃꯤꯑꯣꯏ ꯀꯌꯥꯅ ꯐꯣꯡꯗꯣꯛꯄꯅꯤꯀꯣ ꯁꯤꯒꯤ ꯋꯥꯐꯝꯁꯦ꯫ ꯑꯗꯨꯅ ꯃꯌꯥꯝꯗꯁꯨ ꯃꯁꯤꯒꯤ ꯂꯩꯔꯤꯕ ꯍꯧꯖꯤꯛ ꯒꯖꯥ ꯑꯃꯁꯨꯡ ꯏꯖꯔꯦꯜꯒꯤ ꯇꯧꯔꯤꯕ ꯁꯤꯁꯐꯥꯌꯔꯒꯤ ꯃꯇꯨꯡꯁꯤꯗ ꯍꯥꯠꯅꯔꯤꯕ ꯁꯨꯅꯔꯤ ꯃꯌꯥꯝꯁꯦ, ꯃꯁꯤꯒꯤ ꯃꯇꯥꯡꯁꯤꯗ ꯃꯌꯥꯝꯅꯁꯨ ꯀꯔꯝꯍꯥꯏꯅ ꯇꯧꯔꯒ ꯋꯥꯔꯁꯤ ꯂꯣꯏꯍꯟꯒꯅꯤ ꯍꯥꯏꯕꯗꯣ, ꯁꯤꯒꯤ ꯃꯇꯥꯡꯗ ꯃꯌꯥꯝꯅꯁꯨ ꯈꯟꯕ ꯋꯥꯈꯟꯗꯣ ꯀꯃꯦꯟꯇ ꯊꯝꯕꯤꯔꯝꯃꯣ꯫ ꯑꯗꯨꯒ ꯚꯤꯗꯤꯑꯣꯁꯤ ꯅꯨꯡꯉꯥꯏꯔꯒꯗꯤ, ꯃꯌꯥꯝꯅ ꯀꯥꯟꯅꯕ ꯈꯤꯇꯪ ꯐꯪꯕꯤꯔꯒꯗꯤ, ꯃꯌꯥꯝꯅꯁꯨ ꯁꯞꯄꯣꯔꯠ ꯇꯧꯕꯤꯕ ꯑꯣꯏꯅ ꯂꯥꯏꯛ ꯑꯃꯗꯤ ꯁꯕꯁꯀ꯭ꯔꯥꯏꯕ ꯇꯧꯁꯤꯟꯕꯤꯔꯝꯃꯣ꯫ ꯑꯗꯨꯒ ꯃꯌꯥꯝꯗ ꯀꯥꯟꯅꯒꯗꯕ ꯚꯤꯗꯤꯑꯣ ꯀꯌꯥ ꯑꯃꯁꯨ ꯑꯩ ꯃꯈꯥ ꯇꯥꯅ ꯁꯤꯌꯔ ꯇꯧꯖꯔꯛꯀꯦ꯫